ꯃꯁꯤꯡ ꯈꯪꯗꯅ ꯍꯥꯡꯂꯤꯕ ꯑꯥꯏ ꯀ꯭ꯂꯤꯅꯤꯛꯁꯤꯡꯒꯤ ꯃꯅꯨꯡꯗ ꯁꯨꯞꯅꯇꯒꯤ ꯇꯔꯨꯛꯈꯛ ꯂꯥꯏꯁꯦꯟꯁ ꯄꯥꯏꯔꯝꯂꯦ, ꯗꯦꯁꯥꯝ꯫ ꯏꯝꯐꯥꯜ ꯃꯅꯨꯡꯗ ꯃꯁꯤꯡ ꯈꯪꯗꯅ ꯍꯥꯡꯂꯤꯕ ꯑꯥꯏ ꯀ꯭ꯂꯤꯅꯤꯛꯁꯤꯡꯒꯤ ꯃꯅꯨꯡꯗ ꯇꯔꯨꯛꯈꯛ ꯂꯥꯏꯁꯦꯟꯁ ꯄꯥꯏꯔꯝꯕ ꯉꯁꯤ ꯗꯦꯁꯥꯝ ꯑꯃꯗꯤ ꯑꯣꯜ ꯃꯅꯤꯄꯨꯔ ꯑꯣꯞꯇꯣꯃꯦꯇ꯭ꯔꯤꯛ ꯑꯦꯁꯣꯁꯤꯌꯦꯁꯟꯅ ꯌꯦꯡꯁꯤꯟꯕ ꯆꯠꯄꯗ ꯊꯦꯡꯅꯈ꯭ꯔꯦ꯫ ꯗꯦꯁꯥꯝ ꯑꯃꯗꯤ MOAꯒꯤ ꯊꯧꯃꯤꯁꯤꯡꯅ ꯏꯝꯐꯥꯜ ꯃꯅꯨꯡꯗ ꯍꯥꯡꯕ ꯑꯥꯏ ꯀ꯭ꯂꯤꯅꯤꯛꯁꯤꯡ ꯌꯦꯡꯁꯤꯟꯕ ꯆꯠꯄꯗ ꯂꯩꯐꯝ ꯊꯣꯛꯄ ꯆꯠꯅ ꯀꯥꯡꯂꯣꯟ ꯉꯥꯛꯇꯅ ꯍꯥꯡꯕ ꯊꯦꯡꯅꯔꯛꯈꯤ꯫ ꯀꯥꯡꯂꯣꯟ ꯆꯨꯝꯗꯕ ꯗꯨꯀꯥꯟꯁꯤꯡ ꯑꯗꯨꯒ ꯃꯔꯤ ꯂꯩꯅꯅ ꯗꯦꯁꯥꯝꯒꯤ VP ꯑꯣꯏꯅꯥꯝ ꯁꯤꯇꯜꯅ ꯐꯣꯡꯗꯣꯔꯛꯈꯤꯕꯗ, ꯃꯅꯤꯄꯨꯔꯗ ꯃꯤꯠ ꯂꯥꯌꯦꯡꯕ ꯑꯁꯤ ꯂꯂꯣꯟꯕꯒꯨꯝ ꯆꯠꯊꯕꯒꯤ ꯋꯥꯀꯠ ꯀꯌꯥ ꯂꯥꯛꯄꯗꯒꯤ ꯌꯦꯡꯁꯤꯟꯕ ꯈꯣꯡꯆꯠ ꯑꯁꯤ ꯆꯠꯄꯅꯤ ꯍꯥꯏꯈꯤ꯫ ꯀ꯭ꯂꯤꯅꯤꯛꯁꯤꯡ ꯌꯦꯡꯁꯤꯜꯂꯕ ꯃꯇꯨꯡꯗ ꯃꯦꯗꯤꯀꯦꯜ ꯗꯥꯏꯔꯦꯛꯇꯣꯔꯦꯠꯇ ꯍꯤꯔꯝ ꯑꯁꯤꯗ ꯃꯤꯠꯌꯦꯡ ꯆꯪꯅꯕ ꯍꯥꯏꯖꯕ ꯆꯠꯈꯤ꯫ ꯗꯥꯏꯔꯦꯛꯇꯣꯔꯦꯠꯇ ꯆꯪꯕꯒ ꯃꯔꯤ ꯂꯩꯅꯅ ꯗꯦꯁꯥꯝꯒꯤ ꯖꯦꯅꯔꯦꯜ ꯁꯦꯀ꯭ꯔꯦꯇꯔꯤ ꯂꯩꯁꯥꯡꯊꯦꯝ ꯂꯝꯌꯥꯟꯕ ꯃꯩꯇꯩꯅ ꯐꯣꯡꯗꯣꯛꯈꯤꯕꯗ, ꯑꯣꯐꯤꯁ ꯑꯁꯤꯒꯤ ꯗꯦꯄꯨꯇꯤ ꯗꯥꯏꯔꯦꯛꯇꯔ ꯃꯇꯝ ꯆꯥꯅ ꯊꯕꯛ ꯀꯥꯔꯝꯗꯕ ꯊꯦꯡꯅꯕ ꯈꯛꯇ ꯅꯠꯇꯅ, ꯀꯨꯝꯖꯥ 2016ꯇꯒꯤ ꯑꯥꯏ ꯀ꯭ꯂꯤꯅꯤꯛ ꯍꯥꯡꯅꯕ ꯂꯥꯏꯁꯦꯟꯁ ꯇꯥꯟꯅꯕꯁꯤꯡ ꯉꯁꯤ ꯐꯥꯎꯕ ꯄꯤꯕꯤꯗꯅ ꯊꯝꯂꯝꯕ ꯊꯦꯡꯅꯔꯦ꯫ ꯍꯤꯔꯝ ꯑꯁꯤꯗ ꯃꯔꯤ ꯂꯩꯅꯕꯁꯤꯡꯅ ꯄꯨꯛꯅꯤꯡ ꯆꯪꯕꯤꯌꯨ ꯍꯥꯏꯈꯤ꯫ ꯑꯇꯣꯞꯄ ꯄꯥꯎ ꯑꯃꯅ, ꯄꯔꯤꯈ꯭ꯌꯥꯒꯤ ꯃꯇꯝ ꯑꯊꯨꯕꯗ ꯂꯥꯎꯊꯣꯛꯂꯒꯅꯤ꯫ ꯃꯅꯤꯄꯨꯔ ꯁꯔꯀꯥꯔꯅ ꯅꯧꯅ ꯈꯜꯂꯕ Council of Higher Secondary Education ꯃꯅꯤꯄꯨꯔꯒꯤ ꯀꯥꯎꯟꯁꯤꯜꯒꯤ ꯃꯦꯝꯕꯔꯁꯤꯡ ꯉꯔꯥꯡ ꯄꯥꯡꯊꯣꯛꯈꯤꯕ ꯑꯍꯥꯟꯕ ꯃꯤꯇꯤꯡꯗ ꯏꯗꯨꯀꯦꯁꯟ ꯃꯤꯅꯤꯁꯇꯔ S ꯔꯥꯖꯦꯟꯅ ꯀꯥꯎꯟꯁꯤꯜꯒꯤ ꯄꯨꯋꯥꯔꯤꯗ ꯑꯍꯥꯟꯕ ꯑꯣꯏꯅ ꯀꯥꯎꯟꯁꯤꯜꯗ ꯍꯛꯊꯦꯡꯅꯅ ꯂꯥꯛꯇꯨꯅ ꯃꯤꯇꯤꯡꯗ ꯁꯔꯨꯛ ꯌꯥꯕ ꯑꯣꯏꯈ꯭ꯔꯦ꯫ ꯀꯥꯎꯟꯁꯤꯜꯒꯤ ꯃꯦꯝꯕꯔꯁꯤꯡꯅ ꯃꯤꯅꯤꯁꯇꯔꯕꯨ ꯇꯔꯥꯝꯅ ꯑꯣꯛꯈ꯭ꯔꯦ꯫ ꯃꯤꯅꯤꯁꯇꯔꯅ ꯀꯥꯎꯟꯁꯤꯜꯅ ꯂꯧꯕ ꯄꯔꯤꯈꯥꯒꯤ ꯃꯇꯝ ꯑꯊꯨꯕꯗ ꯂꯥꯎꯊꯣꯛꯂꯒꯅꯤ ꯍꯥꯏꯅ ꯊꯥꯖꯕ ꯄꯤꯔꯝꯂꯦ꯫ ꯉꯔꯥꯡꯒꯤ ꯃꯤꯐꯝ ꯑꯗꯨꯗ 2020-21 ꯁꯦꯟꯕꯥ ꯆꯍꯤꯗ ꯄꯥꯡꯊꯣꯛꯀꯗꯕ ꯊꯕꯛ ꯊꯧꯔꯝꯁꯤꯡꯒꯤ ꯕꯖꯦꯠꯁꯨ ꯄꯥꯁ ꯇꯧꯈꯤ꯫ ꯃꯦꯝꯕꯔꯁꯤꯡꯁꯨ ꯈꯟꯈꯤ꯫ ꯁꯦꯝꯈꯤꯕ ꯀꯃꯤꯇꯤꯁꯤꯡ ꯑꯗꯨꯗꯤ Administrative Committee, Examination Committee, Curriculum and the Syllabus Committee, Recognition Committee ꯑꯃꯗꯤ ꯐꯥꯏꯅꯥꯟꯁ ꯀꯃꯤꯇꯤꯅꯤ ꯍꯥꯏꯔꯤ꯫ ꯑꯇꯣꯞꯄ ꯄꯥꯎ ꯑꯃꯅ, ꯂꯩꯉꯥꯛ ꯑꯁꯤꯅ ꯔꯨꯂꯤꯡ ꯑꯃꯁꯨꯡ ꯑꯣꯄꯣꯖꯤꯁꯟ ꯈꯥꯏꯗꯅ ꯆꯥꯎꯈꯠ ꯊꯧꯔꯥꯡꯒꯤ ꯊꯕꯛ ꯄꯥꯏꯈꯠꯂꯤ꯫ ꯊꯥꯡꯃꯩꯕꯟ ꯏꯀꯣ ꯇꯨꯔꯤꯖꯝ ꯄꯥꯔꯛꯇ ꯀꯥꯔ ꯀꯦꯕꯜ ꯊꯝꯅꯕ ꯍꯣꯠꯅꯔꯤ, CM꯫ ꯊꯥꯡꯃꯩꯕꯟ ꯀꯩꯔꯥꯎ ꯆꯤꯡꯗ ꯄꯥꯏꯈꯠꯂꯤꯕ ꯏꯝꯐꯥꯜ ꯇꯋꯥꯔ ꯍꯥꯏꯅꯁꯨ ꯈꯪꯅꯕ ꯏꯀꯣ ꯇꯨꯔꯤꯖꯝ ꯄꯥꯔꯛ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯅ ꯁꯪꯒꯥꯈ꯭ꯔꯦ꯫ ꯄ꯭ꯔꯣꯖꯦꯛ ꯑꯁꯤ ꯃꯅꯤꯄꯨꯔꯒꯤ ꯇꯨꯔꯤꯖꯝ ꯁꯦꯛꯇꯔꯗ ꯈꯨꯃꯥꯡ ꯆꯥꯎꯁꯤꯜꯍꯟꯕꯒ ꯂꯣꯏꯅꯅ ꯄ꯭ꯔꯣꯖꯦꯛ ꯑꯁꯤꯅ ꯑꯍꯜ ꯂꯃꯟ ꯑꯃꯗꯤ ꯗꯤꯁꯑꯦꯕꯜꯁꯤꯡꯅꯁꯨ ꯈꯨꯗꯣꯡꯆꯥꯅꯕ ꯀꯦꯕꯜ ꯀꯥꯔ ꯊꯝꯅꯕ ꯍꯣꯠꯅꯔꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯀꯩꯔꯥꯎ ꯆꯤꯡꯗ ꯄꯥꯡꯊꯣꯛꯈꯤꯕ ꯉꯁꯤꯒꯤ ꯊꯧꯔꯝ ꯑꯗꯨꯒ ꯃꯔꯤ ꯂꯩꯅꯅ ꯏꯟꯗꯤꯌꯥꯒꯤ ꯁ꯭ꯇꯦꯠ ꯃꯍꯥꯔꯥꯁꯇ꯭ꯔ, ꯃꯙ꯭ꯌ ꯄ꯭ꯔꯗꯦꯁ ꯌꯥꯎꯅ ꯁ꯭ꯇꯦꯠ ꯃꯉꯥꯗ ꯀꯣꯚꯤꯗꯀꯤ ꯑꯅꯧꯕ ꯐꯦꯖ ꯑꯃ ꯁꯟꯗꯣꯔꯛꯂꯤꯕ ꯑꯁꯤꯗꯒꯤ ꯃꯤꯌꯥꯝꯅ ꯆꯦꯛꯁꯤꯟꯅꯕ ꯋꯥꯐꯝ ꯐꯣꯡꯗꯣꯛꯈꯤ꯫ ꯍꯥꯏꯔꯤꯕ ꯁ꯭ꯇꯦꯠꯁꯤꯡ ꯑꯁꯤꯗ ꯑꯅꯧꯕ ꯐꯦꯖꯀꯤ ꯁꯟꯗꯣꯔꯛꯂꯤꯕ ꯂꯥꯏꯆꯠ ꯑꯁꯤ ꯌꯦꯡꯂꯒ ꯑꯩꯈꯣꯏ ꯈꯨꯗꯤꯡꯃꯛ ꯆꯦꯛꯁꯤꯟꯅ ꯂꯩꯕ ꯃꯊꯧ ꯇꯥꯏ꯫ ꯃꯔꯝ ꯑꯗꯨꯅ ꯍꯥꯏꯔꯤꯕ ꯁ꯭ꯇꯦꯠꯁꯤꯡ ꯑꯁꯤꯗꯒꯤ ꯍꯜꯂꯛꯄ ꯈꯨꯗꯤꯡꯃꯛ ꯃꯣꯅꯤꯇꯔ ꯇꯧꯔꯤ ꯍꯥꯏꯈꯤ꯫ ꯊꯧꯔꯝꯒ ꯃꯔꯤ ꯂꯩꯅꯅ ꯆꯤꯐ ꯃꯤꯅꯤꯁꯇꯔꯅ ꯍꯥꯏꯈꯤꯕꯗ, ꯃꯅꯤꯄꯨꯔꯒꯤ ꯃꯔꯨꯑꯣꯏꯕ ꯃꯐꯝ ꯑꯃ ꯑꯣꯏꯔꯤꯕ ꯂꯝꯐꯦꯜ ꯄꯥꯠ ꯑꯁꯤ ꯃꯇꯝ ꯑꯃꯗ ꯅꯤꯡꯊꯤꯖꯅ ꯁꯦꯝꯒꯠ ꯁꯥꯒꯠꯅꯕ ꯃꯪꯂꯥꯟ ꯑꯃ ꯃꯪꯈꯤ꯫ ꯑꯗꯨꯝ ꯑꯣꯏꯅꯃꯛ, ꯃꯇꯝ ꯑꯗꯨꯒꯤ ꯂꯩꯉꯥꯛꯀ ꯋꯥꯈꯜꯂꯣꯟ ꯃꯥꯟꯅꯈꯤꯗꯕꯅ ꯃꯔꯝ ꯑꯣꯏꯔꯒ ꯁꯦꯝꯒꯠ ꯁꯥꯒꯠꯄꯗ ꯑꯄꯟꯕ ꯑꯃ ꯑꯣꯏꯈꯤ꯫ ꯋꯥꯈꯜꯂꯣꯟ ꯃꯥꯟꯅꯗꯕ ꯑꯗꯨꯅ ꯄꯥꯠ ꯃꯅꯨꯡꯗ ꯕꯤꯜꯗꯤꯡꯅꯆꯤꯡꯕ ꯀꯌꯥ ꯁꯥꯖꯤꯟꯈꯤ꯫ ꯃꯇꯝ ꯑꯗꯨꯗ ꯁꯥꯖꯤꯟꯈꯤꯕ ꯕꯤꯜꯗꯤꯡꯁꯤꯡꯁꯨ ꯑꯣꯏꯈꯤꯗꯕꯒ ꯂꯣꯏꯅꯅ ꯂꯝꯐꯦꯜ ꯄꯥꯠ ꯑꯁꯤꯁꯨ ꯄꯥꯠ ꯑꯣꯏꯗꯨꯅ ꯂꯩꯔꯤ꯫ ꯃꯁꯤꯅ ꯃꯔꯝ ꯑꯣꯏꯔꯒ ꯄꯥꯠ ꯑꯁꯤꯒꯤ ꯑꯀꯣꯏꯕꯗ ꯂꯩꯕ ꯊꯥꯡꯃꯩꯕꯟ, ꯎꯔꯤꯄꯣꯛ ꯑꯃꯗꯤ ꯅꯥꯒꯥꯃꯄꯥꯜꯒꯤ ꯃꯐꯝ ꯀꯌꯥꯗ ꯅꯣꯡ ꯈꯖꯤꯛꯇꯪ ꯇꯥꯕꯗ ꯏꯁꯤꯡ ꯊꯨꯝꯖꯤꯟꯗꯨꯅ ꯃꯤꯌꯥꯝꯗ ꯈꯨꯗꯣꯡꯆꯥꯗꯕ ꯀꯌꯥ ꯃꯥꯌꯣꯛꯅꯍꯜꯂꯤ꯫ ꯂꯝꯐꯦꯜ ꯄꯥꯠ ꯑꯁꯤ ꯅꯤꯡꯊꯤꯖꯅ ꯁꯦꯝꯒꯠꯂꯝꯂꯕꯗꯤ ꯏꯁꯤꯡ ꯇꯨꯡꯍꯟꯗꯨꯅ ꯑꯀꯣꯏꯕꯗ ꯂꯩꯕ ꯃꯐꯝꯁꯤꯡ ꯏꯁꯤꯡ ꯊꯨꯝꯖꯤꯜꯂꯝꯂꯣꯏꯗꯕꯅꯤ ꯍꯥꯏꯈꯤ꯫ ꯂꯩꯔꯤꯕ ꯂꯩꯉꯥꯛ ꯑꯁꯤꯅ ꯔꯨꯂꯤꯡ ꯑꯃꯗꯤ ꯑꯣꯄꯣꯖꯤꯁꯟ ꯄꯥꯔꯇꯤ ꯍꯥꯏꯕ ꯈꯥꯏꯗꯅ ꯃꯤꯌꯥꯝꯒꯤ ꯆꯥꯎꯈꯠ ꯊꯧꯔꯥꯡꯒꯤ ꯊꯕꯛ ꯀꯌꯥ ꯄꯥꯏꯈꯠꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯁꯕꯀꯦ ꯁꯥꯊ ꯁꯕꯀꯥ ꯕꯤꯀꯥꯁ ꯍꯥꯏꯕ ꯋꯥꯈꯜꯂꯣꯟ ꯑꯗꯨꯗ ꯃꯤꯌꯥꯝꯒ ꯄꯨꯟꯅ ꯆꯠꯃꯤꯟꯅꯔꯤ꯫ ꯉꯁꯤ ꯄꯥꯏꯈꯠꯂꯤꯕ ꯂꯨꯄꯥ ꯀ꯭ꯔꯣꯔ 15 ꯔꯣꯝꯒꯤ ꯄ꯭ꯔꯣꯖꯦꯛ ꯑꯁꯤ ꯍꯧꯈꯤꯕ 2018ꯒꯤ ꯃꯥꯔꯆ ꯊꯥꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯎꯔꯦꯞ ꯎꯌꯨꯡ ꯇꯝꯈꯤꯕꯅꯤ꯫ ꯐꯣꯔꯦꯁꯠꯀꯤ ꯀ꯭ꯂꯤꯌꯥꯔꯦꯟꯁ ꯑꯃꯗꯤ ꯀꯣꯚꯤꯗꯅ ꯃꯔꯝ ꯑꯣꯏꯔꯒ ꯂꯣꯏꯁꯤꯟꯕꯗ ꯆꯍꯤ 3 ꯆꯪꯈꯤꯕꯅꯤ꯫ ꯅꯠꯇ꯭ꯔꯕꯗꯤ ꯆꯍꯤ 2ꯒꯤ ꯃꯅꯨꯡꯗ ꯁꯥꯕ ꯂꯣꯏꯁꯤꯜꯂꯝꯒꯗꯕꯅꯤ꯫ ꯉꯁꯤ ꯁꯥꯕ ꯂꯣꯏꯁꯤꯜꯂꯤꯕ ꯑꯁꯤꯁꯨ ꯂꯝꯗꯝ ꯑꯁꯤꯒꯤ ꯃꯤꯌꯥꯝꯅ ꯂꯩꯕꯥꯛ ꯑꯁꯤꯕꯨ ꯊꯥꯖꯕꯤꯕ ꯑꯃꯗꯤ ꯁꯧꯒꯠꯄꯤꯕ ꯑꯗꯨꯅ ꯁꯥꯕ ꯂꯣꯏꯕ ꯉꯝꯕꯅꯤ ꯍꯥꯏꯈꯤ꯫ ꯑꯇꯣꯞꯄ ꯄꯥꯎ ꯑꯃꯅ, ꯅꯨꯄꯤ ꯑꯅꯤꯗꯒꯤ ꯌꯥꯝꯂꯕ ꯅꯤꯁꯥꯒꯤ ꯄꯣꯠꯂꯝꯁꯤꯡ ꯐꯥꯔꯦ꯫ ꯊꯧꯕꯥꯜ ꯄꯨꯂꯤꯁ ꯀꯃꯥꯟꯗꯣ ꯑꯃꯗꯤ ꯂꯤꯂꯣꯡ ꯄꯨꯂꯤꯁ ꯁ꯭ꯇꯦꯁꯟ ꯑꯃꯁꯨꯡ ꯅꯨꯄꯤ ꯄꯨꯂꯤꯁ ꯇꯤꯝꯅ ꯑꯀꯛꯅꯕ ꯄꯥꯎ ꯑꯃ ꯐꯪꯕꯗꯒꯤ ꯃꯨꯁꯂꯤꯝ ꯅꯨꯄꯤ ꯑꯅꯤꯗꯒꯤ ꯌꯥꯝꯂꯕ ꯅꯤꯁꯥꯒꯤ ꯄꯣꯠꯂꯝꯁꯤꯡ ꯐꯥꯒꯠꯄ ꯉꯝꯈ꯭ꯔꯦ꯫ ꯄ꯭ꯔꯦꯁꯅ ꯐꯪꯕ ꯄꯥꯎꯗ, ꯉꯔꯥꯡ ꯅꯨꯃꯤꯗꯥꯡ ꯋꯥꯏꯔꯝ ꯄꯨꯡ 5 ꯔꯣꯝ ꯇꯥꯕꯗ ꯊꯧꯕꯥꯜ ꯄꯨꯂꯤꯁ ꯁ꯭ꯇꯦꯁꯟꯒꯤ ꯑꯦꯗꯤꯁꯅꯦꯜ SP ꯁꯆꯤꯗꯥꯅꯟꯗ ꯁꯣꯏꯕꯝꯒꯤ ꯃꯤꯠꯌꯦꯡ ꯃꯈꯥꯗ ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯤꯂꯣꯡ ꯎꯁꯣꯏꯄꯣꯛꯄꯤ ꯊꯔꯥꯎꯔꯣꯛꯇ ꯊꯤ ꯍꯨꯝꯕꯒꯤ ꯊꯕꯛ ꯆꯠꯊꯈꯤ꯫ ꯊꯧꯗꯣꯛ ꯑꯗꯨꯗ ꯂꯤꯂꯣꯡ ꯎꯁꯣꯏꯄꯣꯛꯄꯤ ꯊꯔꯥꯎꯔꯣꯛꯇꯒꯤ ꯈꯨꯔꯁꯤꯗꯥ ꯕꯦꯒꯝ, ꯆꯍꯤꯅ 28, ꯃꯄꯨꯔꯣꯏꯕ MD ꯁꯨꯔꯖ ꯑꯃꯁꯨꯡ ꯁꯨꯃꯥꯕꯤ, ꯆꯍꯤꯅ 26, ꯃꯄꯨꯔꯣꯏꯕ MD ꯖꯤꯌꯥꯎꯜ ꯍꯛ ꯍꯥꯏꯔꯤꯕ ꯑꯅꯤꯁꯤꯗꯒꯤ ꯌꯥꯝꯂꯕ ꯅꯤꯁꯥꯒꯤ ꯄꯣꯠꯂꯝꯁꯤꯡꯒ ꯀꯣꯟꯅꯅ ꯃꯌꯨꯝꯗꯒꯤ ꯐꯥꯈꯤꯕꯅꯤ꯫ ꯃꯈꯣꯏ ꯑꯅꯤꯗꯒꯤ ꯐꯥꯒꯠꯂꯕ ꯅꯤꯁꯥꯒꯤ ꯄꯣꯠꯂꯝꯁꯤꯡ ꯑꯗꯨꯗꯤ ꯍꯦꯔꯣꯏꯟ ꯕ꯭ꯔꯥꯎꯟ ꯁꯨꯒꯔꯅꯤ ꯆꯤꯡꯅꯕ ꯒ꯭ꯔꯥꯝ 38.1, SP capsule piece 2258, NRX CP ꯀꯐ ꯁꯤꯔꯞ 100 mlꯒꯤ ꯕꯣꯇꯜ 20, ꯑꯍꯥꯡꯕ ꯕꯣꯇꯜ 17, ꯄ꯭ꯂꯥꯁꯇꯤꯛꯀꯤ ꯀꯟꯇꯦꯅꯔ ꯄꯤꯁ 40 ꯁꯦꯜ ꯑꯣꯏꯅ ꯂꯨꯄꯥ 36,150ꯅꯤ꯫ ꯐꯥꯒꯠꯂꯕ ꯄꯣꯠꯂꯝꯁꯤꯡꯒ ꯂꯣꯏꯅꯅ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯂꯤꯂꯣꯡ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯇꯣꯞꯄ ꯄꯥꯎ ꯑꯃꯅ, ꯃꯅꯤꯄꯨꯔ ꯌꯨꯅꯤꯚꯔꯁꯤꯇꯤ ꯑꯣꯐ ꯀꯜꯆꯔꯕꯨ ꯃꯨꯊꯠꯅꯕ ꯁꯤꯟꯕꯤꯔꯅꯨ, forum. Manipur University of Culture Students Forumꯒꯤ ꯆꯦꯔꯣꯜꯗ ꯍꯧꯖꯤꯛ ꯑꯣꯏꯔꯤꯕ MUCꯒꯤ MA ꯑꯦꯗꯃꯤꯁꯟꯒꯤ ꯋꯥꯊꯣꯛ ꯑꯁꯤꯒꯤ ꯃꯇꯥꯡꯗ MUCꯒꯤ ꯁ꯭ꯇꯨꯗꯦꯟꯠꯁ ꯐꯣꯔꯝꯅ ꯋꯥꯐꯝ ꯈꯔ ꯂꯩꯕꯥꯛ ꯃꯤꯌꯥꯝꯗ ꯊꯝꯖꯔꯤ꯫ ꯊꯥ 3 ꯐꯥꯖꯤꯜꯂꯛꯂꯕ MUCꯒꯤ ꯋꯥꯊꯣꯛ ꯑꯁꯤ ꯀꯅꯥ ꯀꯅꯥꯅ ꯀꯔꯤ ꯃꯔꯝꯒꯤꯗꯃꯛ ꯊꯣꯛꯍꯜꯂꯤꯕꯅꯣ? ꯗꯤꯄ꯭ꯂꯣꯃꯥ, ꯕꯤꯁꯥꯔꯠ ꯑꯁꯤꯅꯆꯤꯡꯕ ꯁꯥꯔꯇꯤꯐꯤꯀꯦꯠꯁꯤꯡ ꯄꯨꯊꯣꯛꯂꯤꯕ JNMDA government dance college ꯑꯃꯗꯤ ꯒꯚꯔꯟꯃꯦꯟꯠ ꯃ꯭ꯌꯨꯖꯤꯛ ꯀꯣꯂꯦꯖ ꯑꯍꯨꯝ ꯑꯁꯤ ꯒꯨꯔꯨ ꯁꯤꯛꯁꯥ ꯄꯔꯝꯄꯔꯥꯅꯤ ꯍꯥꯏꯅ ꯃꯈꯣꯏ ꯃꯁꯥꯅ ꯌꯥꯖꯩ꯫ ꯑꯗꯨ ꯑꯣꯏꯔꯒꯗꯤ ꯒꯨꯔꯨ ꯁꯤꯛꯁꯥ ꯄꯔꯝꯄꯔꯥ ꯍꯥꯏꯕꯁꯤ ꯀꯔꯤꯅꯣ ꯍꯪꯂꯗꯨꯅ, ꯍꯥꯏꯔꯤꯕ ꯏꯟꯁꯇꯤꯇ꯭ꯌꯨꯁꯟ ꯑꯁꯤꯒꯤ ꯃꯅꯨꯡꯗ ꯏꯟꯁꯇꯤꯇ꯭ꯌꯨꯁꯟ ꯑꯃꯗꯒꯤ ꯁꯥꯔꯇꯤꯐꯤꯀꯦꯠ ꯄꯥꯏꯔꯕ ꯑꯃꯗꯤ ꯃꯤꯑꯣꯏꯁꯤꯡ ꯑꯗꯨ ꯃꯍꯥꯛ ꯃꯁꯥꯗꯤ ꯖꯦꯅꯔꯦꯜ ꯑꯦꯗꯨꯀꯦꯁꯟꯗ BA pass ꯇꯧꯕ ꯑꯣꯏꯔꯕꯗꯤ MUCꯗ ꯗꯥꯏꯔꯦꯛ MA ꯇꯝꯍꯟꯒꯗꯕꯅꯤ ꯑꯃꯗꯤ ꯃꯁꯤ ꯃꯅꯤꯄꯨꯔ ꯌꯨꯅꯤꯚꯔꯁꯤꯇꯤꯗ ꯆꯠꯅꯩ ꯍꯥꯏꯕꯁꯤꯅꯤ꯫ ꯅꯥꯀꯜ ꯑꯃꯗ ꯃꯅꯤꯄꯨꯔꯤꯒꯤ ꯖꯒꯣꯏꯕꯨ BA dance ꯑꯃꯗꯤ MA dance ꯑꯣꯏꯅ ꯃꯇꯝ ꯀꯌꯥꯗꯒꯤ ꯄꯨꯊꯣꯛꯇꯨꯅ ꯂꯥꯛꯂꯤꯕ ꯕꯤꯁꯥ ꯚꯥꯔꯇꯤ, ꯁꯥꯟꯇꯤꯅꯤꯀꯦꯇꯟꯗ ꯍꯥꯏꯔꯤꯕ ꯏꯟꯁꯇꯤꯇ꯭ꯌꯨꯁꯟꯁꯤꯡꯒꯤ ꯁꯥꯔꯇꯤꯐꯤꯀꯦꯠ ꯑꯃꯒ ꯄ꯭ꯂꯁ BA degree ꯑꯃꯒ ꯄꯨꯜꯂꯒꯁꯨ MA dance PG ꯇꯝꯕ ꯌꯥꯗꯦ꯫ ꯑꯗꯨ ꯑꯣꯏꯔꯕꯗꯤ ꯃꯅꯤꯄꯨꯔ ꯌꯨꯅꯤꯚꯔꯁꯤꯇꯤ ꯑꯃꯗꯤ ꯕꯤꯁꯥ ꯚꯥꯔꯇꯤ, ꯁꯥꯟꯇꯤꯅꯤꯀꯦꯇꯟ ꯑꯅꯤ ꯑꯁꯤ ꯀꯅꯥꯅ ꯆꯨꯝꯒꯗꯧꯔꯤ? ꯍꯧꯖꯤꯛ ꯑꯣꯏꯔꯤꯕ ꯐꯤꯕꯝ ꯑꯁꯤꯅ MA ꯑꯃꯗꯤ BAꯒꯤ ꯀ꯭ꯂꯥꯁ ꯍꯧꯍꯟꯗꯅ ꯆꯅꯩꯍꯟꯗꯨꯅ ꯂꯩꯍꯜꯂꯤꯕꯁꯤꯅ MUCꯒꯤ ꯃꯍꯩꯔꯣꯏꯁꯤꯡꯒꯤ ꯆꯍꯤ ꯁꯣꯏꯗꯅ ꯃꯥꯡꯂꯒꯅꯤ꯫ ꯄꯨꯝꯅꯃꯛ ꯑꯁꯤ ꯊꯣꯛꯇ꯭ꯔꯤꯉꯩꯗ ꯍꯥꯏꯔꯤꯕ ꯏꯟꯁꯇꯤꯇ꯭ꯌꯨꯁꯟ ꯑꯍꯨꯝꯒꯤ ꯃꯍꯩꯔꯣꯏꯁꯤꯡꯕꯨ ꯀꯟꯅꯕꯒꯤꯗꯃꯛꯇ MUCꯒꯤ ꯑꯦꯀꯥꯗꯃꯤꯛ ꯀꯥꯎꯟꯁꯤꯜꯅ ꯂꯦꯞꯈ꯭ꯔꯕ ꯆꯠꯅ ꯀꯥꯡꯂꯣꯟ ꯑꯗꯨꯕꯨ ꯏꯟꯕꯤꯗꯨꯅ ꯋꯥꯔꯣꯏꯁꯤꯟ ꯄꯨꯔꯛꯄꯅ ꯈ꯭ꯋꯥꯏꯗꯒꯤ ꯆꯨꯝꯕ ꯂꯝꯕꯤ ꯑꯣꯏꯒꯅꯤ ꯍꯥꯏꯔꯤ꯫ ꯑꯇꯣꯞꯄ ꯄꯥꯎ ꯑꯃꯅ, ꯀꯣꯂꯦꯖꯁꯤꯡꯒꯤ ꯁ꯭ꯇꯨꯗꯦꯟꯠ ꯌꯨꯅꯤꯌꯟꯒꯤ ꯃꯤꯈꯜ ꯄꯥꯡꯊꯣꯛꯂꯒꯅꯤ, ꯄ꯭ꯔꯦꯝꯆꯥꯟ꯫ ꯃꯅꯤꯄꯨꯔꯗ ꯂꯩꯔꯤꯕ ꯀꯣꯂꯦꯖꯁꯤꯡꯒꯤ ꯁ꯭ꯇꯨꯗꯦꯟꯠ ꯌꯨꯅꯤꯌꯟꯒꯤ ꯃꯤꯈꯜ ꯂꯥꯛꯂꯤꯕ ꯃꯥꯔꯆ 6ꯇ ꯄꯥꯡꯊꯣꯛꯂꯒꯅꯤ ꯍꯥꯏꯅ Monitoring Cell College Student Union 2020-2021 Session Committeeꯒꯤ convener P ꯄ꯭ꯔꯦꯝꯆꯥꯟꯅ ꯐꯣꯡꯗꯣꯛꯈ꯭ꯔꯦ꯫ ꯃꯍꯥꯛꯅ ꯍꯥꯏ, ꯃꯅꯤꯄꯨꯔꯗ ꯂꯩꯔꯤꯕ ꯀꯣꯂꯦꯖꯁꯤꯡꯒꯤ ꯁ꯭ꯇꯨꯗꯦꯟꯠ ꯌꯨꯅꯤꯌꯟꯒꯤ ꯃꯤꯈꯜ ꯄꯥꯡꯊꯣꯛꯄꯗ ꯐ꯭ꯔꯤ ꯑꯦꯟ ꯐꯤꯌꯥꯔ ꯑꯣꯏꯅꯕ ꯀꯣꯂꯦꯖꯁꯤꯡꯗꯒꯤ ꯃꯔꯨꯑꯣꯏꯕ ꯃꯍꯩꯔꯣꯏꯁꯤꯡꯒꯤ ꯂꯨꯆꯤꯡꯕ ꯑꯃꯃꯝ ꯈꯟꯅꯕꯒꯤꯗꯃꯛꯇ ꯃꯅꯤꯄꯨꯔꯗ ꯂꯩꯔꯤꯕ ꯃꯍꯩꯔꯣꯏꯁꯤꯡꯒꯤ ꯂꯨꯞꯁꯤꯡ, ꯍꯥꯏꯕꯗꯤ ꯑꯦꯝꯁꯨ, MSF, KSA, ꯗꯦꯁꯥꯝ ꯑꯃꯗꯤ ꯑꯦꯝꯁꯅ ꯄꯨꯟꯅ 2011ꯗꯒꯤ ꯍꯧꯅ ꯃꯣꯅꯤꯇꯔꯤꯡ ꯁꯦꯜ ꯁꯦꯝꯗꯨꯅ ꯌꯦꯡꯁꯤꯟꯕ ꯍꯧꯈꯤ꯫ ꯍꯟꯗꯛ ꯆꯍꯤꯒꯤ ꯑꯣꯏꯅꯁꯨ ꯃꯣꯅꯤꯇꯔꯤꯡ ꯁꯦꯜ ꯁꯦꯝꯗꯨꯅ ꯃꯤꯈꯜꯒꯤ ꯀꯣꯗ ꯑꯣꯐ ꯀꯟꯗꯛ ꯄꯣꯏꯟꯠ 15 ꯆꯠꯅꯅꯕ ꯂꯥꯎꯊꯣꯛꯂꯦ ꯍꯥꯏꯈꯤ꯫ ꯉꯁꯤ ꯑꯦꯝꯁꯨꯒꯤ ꯍꯦꯗꯀ꯭ꯋꯥꯔꯇꯔꯗ ꯄꯥꯡꯊꯣꯛꯄ ꯃꯣꯅꯤꯇꯔꯤꯡ ꯁꯦꯜꯗ ꯁꯤꯟꯕ ꯄ꯭ꯔꯦꯁ ꯃꯤꯠ ꯑꯗꯨꯗ ꯍꯟꯗꯛ ꯆꯍꯤ 2020-2021ꯒꯤ ꯃꯣꯅꯤꯇꯔꯤꯡ ꯁꯦꯜꯒꯤ ꯀꯟꯚꯦꯅꯔ ꯑꯣꯏꯅ ꯄꯤ ꯄ꯭ꯔꯦꯝꯆꯥꯟ ꯈꯜꯂꯦ꯫ ꯂꯣꯏꯅꯅ ꯏꯂꯦꯛꯁꯟ ꯄꯥꯡꯊꯣꯛꯄ ꯃꯇꯝꯗ ꯀꯣꯚꯤꯗ-19ꯒꯤ ꯆꯠꯅ ꯀꯥꯡꯂꯣꯟ ꯉꯥꯛꯅ ꯄꯥꯡꯊꯣꯛꯀꯅꯤ ꯍꯥꯏꯈꯤ꯫ ꯑꯇꯣꯞꯄ ꯄꯥꯎ ꯑꯃꯅ, ꯃꯤꯅꯤꯁꯇꯔꯒꯤ ꯋꯥꯐꯝ ꯏꯀꯥꯏ ꯈꯨꯝꯅꯩ, ꯑꯗꯨꯕꯨ ꯊꯥꯖꯕ ꯉꯝꯗꯦ, ꯐꯦꯒꯣꯛꯇꯥ꯫ ꯑꯦꯗꯨꯀꯦꯁꯟ ꯃꯤꯅꯤꯁꯇꯔꯅ 7 UGC ꯄꯦ ꯆꯠꯅꯍꯜꯂꯒꯅꯤ ꯍꯥꯏꯅ ꯊꯥꯖꯕ ꯄꯤꯔꯛꯈꯤꯕ ꯑꯗꯨ ꯏꯀꯥꯏ ꯈꯨꯝꯅꯩ, ꯑꯗꯨꯕꯨ ꯍꯥꯏꯔꯤꯕ ꯊꯥꯖꯕ ꯑꯗꯨ ꯊꯥꯖꯕ ꯉꯝꯗꯦ ꯍꯥꯏꯅ Federation of Government College Teachers Association, ꯐꯦꯒꯣꯛꯇꯥ, ꯃꯅꯤꯄꯨꯔꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯗ ꯃꯅꯤꯄꯨꯔꯒꯤ ꯑꯦꯗꯨꯀꯦꯁꯟ ꯃꯤꯅꯤꯁꯇꯔꯅ 2021ꯒꯤ ꯃꯥꯔꯆ ꯐꯥꯎꯕ ꯉꯥꯏꯕꯤꯌꯨ ꯍꯥꯏꯕꯁꯤ ꯑꯇꯣꯞꯄ ꯗꯤꯂꯦ ꯇꯦꯛꯇꯤꯛꯁ ꯁꯥꯟꯅꯕꯅꯤ ꯍꯥꯏꯅ ꯑꯣꯖꯥꯁꯤꯡꯅ ꯂꯧꯏ꯫ ꯑꯣꯖꯥꯁꯤꯡꯅ ꯉꯥꯏꯔꯛꯂꯤꯕ ꯑꯃꯗꯤ ꯂꯩꯉꯥꯛꯅ ꯄꯤꯔꯛꯈꯤꯕ ꯊꯥꯖꯕꯁꯤꯡꯗ ꯊꯥꯖꯗꯨꯅ ꯂꯩꯔꯛꯈꯤꯕ ꯑꯁꯤ ꯃꯇꯝ ꯀꯌꯥꯒꯤ ꯃꯃꯥꯡꯗꯒꯤꯅꯤ꯫ ꯀꯦꯕꯤꯅꯦꯠꯅ ꯑꯦꯄ꯭ꯔꯨꯚ ꯇꯧꯈ꯭ꯔꯕ ꯃꯇꯨꯡ ꯊꯥ ꯀꯌꯥ ꯑꯣꯔꯗꯔ ꯊꯣꯛꯇꯅ ꯂꯥꯛꯈꯤ꯫ ꯑꯣꯖꯥꯁꯤꯡꯅꯁꯨ ꯂꯩꯉꯥꯛꯅ ꯄꯤꯔꯛꯈꯤꯕ ꯊꯥꯖꯕꯁꯤꯡ ꯑꯗꯨ ꯉꯥꯏꯗꯨꯅ ꯂꯥꯛꯈꯤꯕꯅꯤ, ꯑꯗꯨꯕꯨ ꯍꯟꯗꯛꯇꯤ ꯃꯗꯨ ꯉꯝꯂꯔꯣꯏ꯫ ꯃꯅꯤꯄꯨꯔ ꯂꯩꯉꯥꯛꯅ 7 UGC Pay and Regulation 2018 ꯑꯁꯤ ꯆꯠꯅꯔꯦ ꯍꯥꯏꯕꯒꯤ ꯑꯣꯔꯗꯔ ꯑꯃ ꯊꯣꯛꯇ꯭ꯔꯤꯕ ꯐꯥꯎꯕ ꯊꯥꯖꯕ ꯉꯝꯂꯣꯏ꯫ ꯃꯁꯤꯒꯤ ꯃꯇꯥꯡꯗ ꯃꯅꯤꯄꯨꯔ ꯀꯣꯂꯦꯖꯇ ꯉꯁꯤ ꯑꯣꯖꯥꯁꯤꯡꯒꯤ ꯑꯣꯏꯕ ꯏꯃꯔꯖꯦꯟꯁꯤ ꯑꯦꯛꯖꯤꯀ꯭ꯌꯨꯇꯤꯚ ꯀꯃꯤꯇꯤ ꯃꯤꯇꯤꯡ ꯑꯃꯁꯨ ꯄꯥꯡꯊꯣꯛꯇꯨꯅ ꯑꯊꯨꯕ ꯃꯇꯝꯗ ꯀꯣꯂꯦꯖ ꯑꯣꯖꯥꯁꯤꯡꯅ UGCꯒꯤ ꯇꯔꯦꯠꯁꯨꯕ ꯄꯦ ꯄꯤꯅꯕ ꯀꯦꯕꯤꯅꯦꯠꯅ ꯗꯤꯁꯤꯖꯟ ꯂꯧꯈꯤꯕ ꯑꯗꯨ ꯑꯣꯔꯗꯔ ꯊꯣꯛꯂꯛꯂꯕ ꯃꯇꯨꯡ ꯃꯍꯩꯔꯣꯏꯁꯤꯡꯗ ꯂꯥꯏꯔꯤꯛ ꯇꯝꯕꯤꯕ ꯍꯧꯒꯅꯤ ꯍꯥꯏꯅ ꯋꯥꯔꯦꯞ ꯂꯧꯔꯦ ꯍꯥꯏꯔꯤ꯫